ꯍꯜꯂꯣ ꯃꯌꯥꯝ, welcome back to my channel 7 Speed Manipur. ꯉꯁꯤꯁꯦ ꯑꯩꯈꯣꯏꯒꯤ ꯃꯟꯇ꯭ꯔꯤ ꯄꯨꯈ꯭ꯔꯤꯒꯤ ꯃꯥꯒꯤ ꯕꯖꯥꯖꯀꯤ ꯁꯣꯔꯨꯝꯗ ꯂꯥꯛꯑꯒ ꯄꯜꯁꯔ ꯑꯅꯧꯕ ꯉꯁꯤ ꯂꯣꯟꯆ ꯇꯧꯋꯦ꯫ ꯑꯗꯣ ꯉꯁꯤ ꯁꯤꯒꯤ ꯔꯤꯚ꯭ꯌꯨ ꯃꯆꯥ ꯑꯝꯇꯪ ꯉꯁꯤ ꯃꯌꯥꯝꯗ ꯁꯤꯌꯔ ꯇꯧꯖꯔꯛꯀꯦ, ꯔꯤꯚ꯭ꯌꯨ ꯚꯤꯗꯤꯑꯣ ꯑꯃ꯫ ꯑꯗꯣ ꯃꯤꯠꯌꯦꯡ ꯇꯥꯃꯤꯟꯅꯁꯤ꯫ ꯑꯗꯣ ꯀꯅꯥꯒꯨꯝꯕ ꯆꯦꯅꯦꯜ ꯑꯁꯤꯕꯨ ꯁꯕꯁꯀ꯭ꯔꯥꯏꯕ ꯇꯧꯗꯕ ꯌꯥꯎꯔꯒꯗꯤ ꯁꯨꯡꯁꯣꯏ ꯁꯣꯏꯗꯅ ꯇꯧꯁꯟꯕꯤꯔꯝꯃꯣ꯫ ꯃꯊꯪ ꯑꯩꯈꯣꯏ ꯒꯥꯔꯤꯒ ꯃꯔꯤ ꯂꯩꯅꯕ ꯑꯅꯧ ꯑꯅꯧꯕ ꯚꯤꯗꯤꯑꯣꯁꯤꯡ ꯑꯞꯂꯣꯗ ꯇꯧꯔꯛꯄꯗ ꯑꯗꯨꯝ ꯃꯤꯁ ꯑꯣꯏꯗꯅꯕ ꯍꯥꯏꯕ ꯇꯥꯔꯦ꯫ ꯑꯗꯨꯗꯤ ꯃꯌꯥꯝ ꯆꯪꯉꯨꯔꯁꯦ, ꯑꯗꯨꯒ ꯃꯌꯥꯝ ꯄꯨꯟꯅ ꯌꯦꯡꯃꯤꯟꯅꯔꯁꯦ ꯀꯩ ꯀꯩ ꯀꯃꯥꯏꯅ ꯇꯧꯒꯦ ꯍꯥꯏꯕꯗꯣ, ꯃꯥꯒꯤ ꯄ꯭ꯔꯥꯏꯁꯅ ꯀꯌꯥꯅꯣ, ꯑꯗꯒꯤ ꯁꯝ ꯗꯤꯇꯦꯜꯁ ꯈꯔꯗꯣ, ꯑꯗꯒꯤ ꯃꯥꯒꯤ ꯃꯁꯛꯅ ꯂꯨꯛꯁ ꯀꯃꯥꯏꯅ ꯇꯧꯕ ꯈꯣꯠꯄ, ꯑꯗꯩ ꯃꯥꯒꯤ ꯁ꯭ꯄꯦꯁꯤꯐꯤꯀꯦꯁꯟ ꯀꯩꯀꯩꯗꯣ ꯄꯨꯂꯞ ꯌꯦꯡꯃꯤꯟꯅꯔꯁꯦ꯫ ꯌꯥꯔꯦ꯫ ꯍꯥꯏꯔꯤꯕ ꯑꯩꯈꯣꯏꯒꯤ ꯁꯤ ꯒꯥꯔꯤꯁꯤ ꯍꯧꯖꯤꯛ ꯍꯧꯖꯤꯛ ꯏꯝꯐꯥꯜꯗ ꯉꯁꯤ ꯂꯣꯟꯆꯤꯡꯒꯤ ꯄ꯭ꯔꯣꯒ꯭ꯔꯥꯝ ꯑꯃ ꯄꯥꯡꯊꯣꯛꯄꯒꯤ ꯀꯩꯅꯣꯅꯦ, ꯄ꯭ꯔꯣꯒ꯭ꯔꯥꯝꯅꯦ ꯉꯁꯤ ꯂꯩꯕꯅꯦ꯫ ꯑꯗꯨꯗ ꯉꯁꯤꯗ ꯑꯩꯈꯣꯏ ꯚꯤꯗꯤꯑꯣ ꯑꯃ ꯁꯦꯝꯍꯧꯔꯒꯦꯅ ꯂꯥꯛꯆꯕꯅꯤꯀꯣ꯫ ꯑꯗꯣ ꯃꯁꯤ ꯍꯧꯖꯤꯛ ꯍꯧꯖꯤꯛ ꯏꯝꯐꯥꯜꯗ ꯑꯩꯈꯣꯏ ꯑꯣꯟ ꯔꯣꯗꯇ ꯃꯥꯒꯤ ꯄ꯭ꯔꯥꯏꯁꯁꯦ ꯍꯥꯟꯅ ꯍꯦꯛꯇ ꯍꯥꯏꯖꯔꯛꯑꯒꯦ꯫ ꯃꯥꯒꯤ ꯑꯣꯟ ꯔꯣꯗ ꯄ꯭ꯔꯥꯏꯁꯁꯦ ꯏꯝꯐꯥꯜꯗ ꯍꯧꯖꯤꯛ ꯍꯧꯖꯤꯛ ꯂꯩꯔꯤꯁꯦ 1,39,104ꯒꯤ ꯆꯥꯡꯗ ꯂꯩ꯫ ꯑꯗꯨꯒ ꯑꯃꯅ ꯑꯩꯈꯣꯏ ꯃꯈꯜ ꯑꯅꯤꯅꯤꯀꯣ ꯂꯩꯔꯤꯁꯦ꯫ ꯑꯃꯅ 1,43,725 ꯁꯨꯃꯥꯏꯅ ꯂꯩ꯫ ꯑꯗ ꯑꯅꯤꯁꯦ ꯀꯩꯗ ꯀꯃꯥꯏꯅ ꯑꯩꯈꯣꯏꯒꯤ ꯚꯦꯔꯤꯌꯦꯟꯁꯦ ꯀꯃꯥꯏꯅ ꯂꯩꯒꯦ ꯍꯥꯏ ꯀꯥꯟꯗ, ꯑꯩꯈꯣꯏꯒꯤ ꯑꯃꯅ ꯑꯩꯈꯣꯏꯒꯤ ꯗꯕꯜ ꯗꯤꯁꯛ ꯑꯣꯏꯕ, ꯑꯃꯅ ꯁꯤꯡꯒꯜ ꯑꯣꯏꯕꯀꯣ꯫ ꯁꯤꯁꯤꯅ ꯁꯤꯡꯒꯜꯅꯦꯕꯀꯣ꯫ ꯁꯤꯁꯤꯅ ꯃꯅꯤꯡꯒꯤ ꯀꯩꯅꯣꯁꯦ ꯌꯥꯎꯔꯣꯏ꯫ ꯗꯤꯁꯛꯇꯤ ꯑꯣꯏꯕ꯫ ꯁꯤꯁꯤꯅ ꯑꯩꯈꯣꯏꯒꯤ ꯗꯤꯁꯛ ꯁꯨꯃꯥꯏꯅ ꯂꯥꯛꯀꯅꯦꯕꯀꯣ, ꯃꯅꯤꯡ ꯑꯃ꯫ ꯑꯗꯨꯒ ꯁꯤꯒꯤꯁꯤꯅ ꯑꯩꯈꯣꯏ ꯗꯕꯜ ꯁꯤꯠꯁꯤꯁꯨ ꯑꯩꯈꯣꯏ ꯁꯤꯡꯒꯜ ꯑꯣꯏꯔꯦ, ꯗꯕꯜ ꯁ꯭ꯄ꯭ꯂꯤꯠꯇ ꯂꯥꯛꯀꯅꯦꯕꯀꯣ꯫ ꯁꯤꯠꯀꯤꯁꯤꯁꯨ ꯑꯩꯈꯣꯏꯒꯤ ꯁꯤꯡꯒꯜ ꯁ꯭ꯄ꯭ꯂꯤꯠꯇ ꯑꯗꯨꯝ ꯂꯥꯛꯑꯅꯦꯕꯀꯣ꯫ ꯁꯤꯒꯤ ꯗꯤꯐ꯭ꯔꯦꯟꯁꯁꯦ ꯁꯤꯁꯤꯅꯤꯀꯣ꯫ ꯑꯗꯨꯒ ꯑꯩꯈꯣꯏꯒꯤ ꯏꯟꯖꯤꯟꯒꯤ ꯁ꯭ꯄꯦꯁꯤꯐꯤꯀꯦꯁꯟꯗ ꯌꯦꯡꯉꯛꯄ ꯀꯥꯟꯗ ꯃꯥꯒꯤ BHPꯁꯦ ꯑꯩꯈꯣꯏꯒꯤ 14.5 BHP 8500 RPMꯗ꯫ ꯑꯗꯨꯒ ꯁꯤꯒꯤ ꯅ꯭ꯌꯨꯇꯟ ꯃꯤꯇꯔꯁꯤꯅ 13.5 ꯅ꯭ꯌꯨꯇꯟ ꯃꯤꯇꯔ ꯁꯨꯃꯥꯏꯅ ꯂꯥꯛꯑꯅꯤꯀꯣ꯫ ꯑꯗꯨꯒ ꯑꯩꯈꯣꯏꯒꯤ ꯍꯥꯟꯅꯒꯤ ꯑꯩꯈꯣꯏꯒꯤ ꯄꯜꯁꯔ N160ꯒ ꯍꯥꯏꯐꯦꯠ ꯂꯨꯛꯁꯦ ꯁꯝ ꯑꯩꯈꯣꯏ ꯈꯤꯇꯪ ꯁꯤꯃꯤꯂꯔꯗꯤ ꯑꯗꯨꯝ ꯑꯣꯏꯀꯣ ꯌꯦꯡꯕꯗ꯫ ꯑꯗꯨꯒ ꯃꯥꯒꯤ ꯍꯦꯗꯂꯦꯝ ꯗꯤꯖꯥꯏꯟ ꯈꯔ ꯇꯣꯉꯥꯟꯕ ꯆꯦꯟꯖꯦꯁ ꯂꯥꯛꯑꯅꯤ꯫ ꯁꯤꯗ ꯆꯦꯟꯖꯦꯁ ꯂꯥꯛꯏꯁꯦ ꯑꯩꯈꯣꯏꯒꯤ ꯍꯥꯟꯅꯒꯤ ꯑꯩꯈꯣꯏꯒꯤ ꯅꯣꯔꯃꯦꯜ ꯑꯩꯈꯣꯏꯒꯤ ꯁꯨꯝꯕ ꯄꯜꯁꯔꯁꯦ, ꯁꯤꯗꯒꯤ ꯑꯩꯈꯣꯏꯒꯤ ꯈꯤꯇꯪ ꯂꯥꯏꯠ ꯋꯦꯠ ꯍꯥꯏꯕ ꯇꯥꯔꯦ, 10 ꯀꯦꯖꯤꯃꯨꯛ ꯈꯤꯇꯪ ꯍꯟꯊꯔꯅꯦꯕꯀꯣ ꯁꯤꯁꯤꯗ꯫ ꯑꯗꯨꯅ ꯑꯩꯈꯣꯏꯒꯤ ꯔꯥꯏꯗꯤꯡ ꯀꯝꯐꯔꯠ ꯍꯥꯏꯕ ꯇꯥꯔꯦ, ꯑꯗꯒꯤ ꯑꯩꯈꯣꯏꯒꯤ ꯍꯦꯟꯗꯂꯤꯡ ꯈꯤꯇꯪ ꯅꯨꯡꯉꯥꯏꯔꯛꯄ ꯑꯗꯨꯝꯕ ꯑꯃꯗꯤ ꯑꯣꯏꯔꯅꯤ ꯒꯥꯔꯤꯁꯦ꯫ ꯑꯗꯣ ꯍꯥꯟꯅ ꯂꯨꯛꯁ ꯍꯥꯏꯐꯦꯠ ꯌꯦꯡꯊꯣꯛꯑꯁꯤꯀꯣ꯫ ꯁꯤꯅ ꯃꯃꯥꯡꯒꯤ ꯁꯨꯃꯥꯏꯅ ꯇꯧꯋꯦ, ꯄ꯭ꯔꯣꯖꯦꯛꯇꯔ LEDꯗ ꯂꯥꯛꯀꯅꯤꯀꯣ꯫ ꯁꯤꯁꯨ, ꯁꯤ LEDꯅꯤꯀꯣ, ꯁꯤꯗ DRL ꯑꯣꯏꯅ LEDꯗ ꯌꯥꯎꯔꯦꯀꯣ꯫ ꯑꯗꯨꯒ ꯃꯃꯥꯡꯒꯤ ꯑꯩꯈꯣꯏꯒꯤ ꯇꯦꯂꯦꯁꯀꯣꯄꯤꯛ ꯀꯩꯅꯣꯅꯤ, ꯁꯁꯄꯦꯟꯁꯟ ꯁꯨꯃꯥꯏꯅ ꯂꯩꯔꯅꯤ꯫ ꯑꯗꯨꯒ ꯁꯤꯗꯅ ꯑꯃꯨꯛ ꯑꯩꯈꯣꯏꯒꯤ ABS ꯌꯥꯎꯔꯛꯀꯅꯦꯕꯀꯣ꯫ ꯑꯗꯨꯅ ꯕ꯭ꯔꯦꯀꯤꯡꯒꯤꯗꯤ ABS ꯌꯥꯎꯔꯃꯤꯅ ꯑꯗꯨꯝ ꯅꯨꯡꯉꯥꯏꯔꯅꯤꯀꯣ꯫ ꯑꯗꯨ ABSꯁꯦ ꯑꯃꯨꯛ ꯁꯤꯅ ꯁꯤꯡꯒꯜ ꯆꯦꯅꯦꯜ ꯑꯣꯏꯕ꯫ ꯑꯗꯨ ꯁꯤ ꯁꯥꯏꯠꯁꯤꯗ ꯔꯤꯐ꯭ꯂꯦꯛꯇꯔꯁꯨ ꯌꯥꯎꯖꯔꯦ꯫ ꯑꯗꯨꯒ ꯗꯤꯁꯛꯀꯤ ꯃꯃꯥꯡꯒꯤ ꯁꯥꯏꯠꯁ ꯑꯗꯨꯝ ꯁ꯭ꯀ꯭ꯔꯤꯟ ꯍꯥꯞꯆꯔꯒꯦ꯫ ꯁꯨꯃꯥꯏꯅ ABS ꯊꯥꯔꯅꯤꯀꯣ꯫ ꯑꯗꯨꯒ ꯀꯩꯅꯣ ꯑꯣꯏꯗꯕ, ꯃꯅꯤꯡꯗꯅ ꯑꯃꯨꯛ ꯌꯥꯎꯗꯕ꯫ ꯑꯗꯨꯒ ꯇꯔꯟ ꯏꯟꯗꯤꯀꯦꯇꯔꯁꯤꯗ ꯁꯤꯝꯄꯜ ꯀꯩꯅꯣꯗ ꯍꯦꯂꯣꯖꯦꯟꯗ ꯌꯥꯎꯔꯦꯀꯣ꯫ ꯑꯗꯒꯤ ꯁꯤꯒꯤ ꯑꯩꯈꯣꯏꯒꯤ ꯐꯤꯅꯤꯁꯁꯦ ꯑꯗꯨꯝ ꯐꯤꯠ ꯑꯦꯟ ꯐꯤꯅꯤꯁ ꯌꯦꯡꯕꯗ ꯌꯥꯝꯅ ꯑꯗꯨꯝ ꯅꯨꯡꯉꯥꯏ ꯍꯥꯏꯇꯥꯔꯦ꯫ ꯑꯗꯨꯒ ꯁꯤꯒꯤ ꯏꯟꯖꯤꯟꯒꯤ ꯑꯩꯈꯣꯏꯒꯤ ꯂꯦꯑꯥꯎꯠꯁꯤꯁꯨ ꯑꯩꯈꯣꯏꯒꯤ ꯌꯥꯝꯅ ꯌꯦꯡꯕꯗ ꯑꯗꯨꯝ ꯅꯨꯡꯉꯥꯏ꯫ ꯑꯩꯈꯣꯏ ꯁꯤꯒꯤ ꯀꯩꯅꯣꯁꯦ, ꯏꯟꯖꯤꯟꯒꯤ ꯃꯥꯒꯤ ꯀꯩꯅꯣꯁꯤꯁꯨ ꯕ꯭ꯂꯦꯛꯇ ꯂꯣꯏ ꯄꯤꯔꯦꯀꯣ꯫ ꯑꯗꯨꯒ ꯁꯤꯗꯩꯗ ꯀꯤꯛꯀꯤ ꯁ꯭ꯇꯥꯔꯇꯔ ꯄ꯭ꯂꯁ ꯀꯤꯛ ꯍꯥꯏꯕ ꯇꯥꯔꯦ, ꯀꯤꯛꯁꯨ ꯑꯗꯨꯝ ꯌꯥꯎꯔꯦ꯫ ꯑꯗꯨ ꯁꯤꯗ ꯑꯩꯈꯣꯏꯒꯤ ꯃꯥꯏ ꯀꯥꯔꯕꯟ ꯐꯥꯏꯕꯔꯗ ꯐꯤꯅꯤꯁꯁꯦ ꯄꯤꯔꯦ꯫ ꯑꯗꯨꯒ ꯕ꯭ꯂꯦꯛꯀ ꯀꯂꯔ, ꯑꯗꯩ ꯃꯣꯏꯁꯦ ꯑꯩꯈꯣꯏ ꯀꯂꯔ ꯑꯣꯞꯁꯟꯗ ꯂꯥꯛꯄ ꯀꯥꯟꯗꯗꯤ ꯃꯥꯁꯦ ꯑꯩꯈꯣꯏ ꯃꯈꯜ ꯃꯉꯥꯗ ꯂꯩꯀꯣ, ꯀꯂꯔ ꯑꯣꯞꯁꯟꯁꯦ꯫ ꯑꯗꯨꯒ ꯁꯤꯗꯩꯗ ꯃꯣꯏꯒꯤ 3Dꯗ ꯑꯩꯈꯣꯏ ꯄꯜꯁꯔ ꯍꯥꯏꯅ ꯐꯖꯅ ꯊꯥꯔꯦ ꯁꯤꯗꯩꯗꯀꯣ꯫ ꯑꯗꯨ ꯃꯥꯁꯦ ꯕ꯭ꯂꯦꯛꯀ ꯑꯩꯈꯣꯏꯒꯤ ꯒ꯭ꯔꯦ ꯀꯂꯔꯒ ꯄꯨꯜꯂꯒ ꯃꯆꯨꯁꯦ ꯃꯈꯜ ꯃꯉꯥꯗ ꯂꯩꯀꯣ꯫ ꯑꯗ ꯁꯤꯅ ꯕ꯭ꯂꯦꯛꯀ ꯒ꯭ꯔꯦꯒ ꯄꯨꯜꯂꯦꯀꯣ꯫ ꯑꯗꯨꯒ ꯇꯦꯡꯀꯤ ꯃꯥꯒꯤ ꯀꯦꯄꯥꯁꯤꯇꯤ ꯑꯩꯈꯣꯏ 14 ꯂꯤꯇꯔ ꯁꯨꯃꯥꯏꯅ ꯂꯩ꯫ ꯑꯗꯨꯒ ꯃꯥꯒꯤ ꯃꯥꯏꯂꯦꯖꯁꯦ ꯑꯩꯈꯣꯏ ARAIꯅ ꯄꯤꯕꯁꯦ 49 ꯁꯨꯃꯥꯏꯅ ꯄꯤꯀꯣ꯫ ꯑꯗꯨꯝ ꯁ꯭ꯃꯨꯠꯂꯤ ꯗ꯭ꯔꯥꯏꯚ ꯑꯗꯨꯝ ꯇꯧꯔꯗꯤ ꯑꯗꯨꯝ ꯑꯣꯜꯃꯣꯁ 45 ꯇꯨ 49 ꯃꯔꯛꯁꯦ ꯑꯗꯨꯝ ꯐꯪꯕ ꯉꯝꯒꯗ꯭ꯔꯥ ꯍꯥꯏꯅ ꯈꯜꯂꯦꯀꯣ꯫ ꯑꯗꯣ ꯁꯤꯁꯨ ꯁꯤꯠꯁꯦ ꯁꯤ ꯁ꯭ꯄ꯭ꯂꯤꯠ ꯇꯧꯕ ꯌꯥꯔꯦꯀꯣ꯫ ꯑꯗꯨꯒ ꯃꯅꯤꯡꯒꯤ ꯇꯌꯥꯔꯒꯤ ꯁꯥꯏꯖꯁꯦ 110 ꯕꯥꯏ 80 ꯁꯨꯃꯥꯏꯅ ꯂꯩ꯫ ꯑꯗꯨꯒ ꯑꯃꯨꯛ ꯃꯥꯒꯤ ꯑꯩꯈꯣꯏꯒꯤ ꯑꯇꯣꯞꯄ ꯀꯩꯅꯣꯁꯤꯗꯅ ꯑꯃꯨꯛ 100 ꯕꯥꯏ ꯀꯩꯅꯣ ꯑꯣꯏꯔꯛꯀꯅꯦꯕꯀꯣ꯫ ꯁꯤ 110ꯁꯦ 100 ꯑꯣꯏꯔꯛꯀꯅꯦꯕꯀꯣ꯫ 17 ꯏꯟꯁꯇ ꯂꯥꯛꯑꯦꯀꯣ꯫ MRF ꯇꯥꯌꯔꯅꯤ, ꯑꯗꯩ ꯑꯦꯂꯣꯏ ꯑꯣꯏꯔꯅꯤ꯫ ꯑꯗꯨꯒ ꯃꯅꯤꯡꯒꯤ ꯁꯤꯁꯨ ꯑꯩꯈꯣꯏꯒꯤ LEDꯗ, ꯁꯤꯁꯨ LEDꯗ ꯂꯥꯛꯑꯦꯀꯣ꯫ ꯑꯗꯩ ꯇꯦꯜ ꯂꯦꯝꯁꯤꯁꯨ ꯁꯤ ꯁꯤꯝꯄꯜ ꯍꯦꯂꯣꯖꯦꯟ ꯑꯣꯏꯔꯅꯤ꯫ ꯁꯤꯅ ꯑꯃꯨꯛ LED ꯑꯣꯏꯕꯀꯣ, ꯌꯦꯡꯕꯗ ꯑꯗꯨꯝ ꯐꯖꯩ꯫ ꯁꯤꯅ ꯒ꯭ꯔꯦꯞ ꯍꯦꯟꯗꯜ ꯁꯨꯃꯥꯏꯅ ꯂꯩ꯫ ꯑꯗꯨ ꯃꯥꯒꯤ ꯃꯃꯤꯡꯁꯦ ꯁꯤꯗ P150 ꯁꯨꯃꯥꯏꯅ ꯂꯩꯔꯦꯀꯣ꯫ ꯑꯗꯨ ꯃꯅꯤꯡꯒꯤ ꯑꯩꯈꯣꯏꯒꯤ ꯃꯥꯒꯤ ꯁꯤꯒꯤ ꯁ꯭ꯋꯤꯡ ꯑꯥꯔꯝꯁꯦ, ꯁꯤꯁꯤ ꯈꯤꯇꯪ ꯑꯩꯈꯣꯏꯒꯤ ꯕꯦꯁꯤꯛ ꯑꯣꯏꯕ ꯍꯥꯏꯕ ꯇꯥꯔꯦ ꯌꯦꯡꯕꯗꯀꯣ꯫ ꯑꯗꯨꯒ ꯑꯩꯈꯣꯏ ꯁꯁꯄꯦꯟꯁꯟ ꯂꯣꯝꯗ ꯂꯥꯛꯄ ꯀꯥꯟꯗ ꯁꯤꯁꯦ ꯑꯩꯈꯣꯏ ꯑꯅꯧꯕ ꯑꯩꯈꯣꯏ ꯃꯣꯅꯣꯁꯣꯛꯀꯤ ꯁꯁꯄꯦꯟꯁꯟꯅꯦ꯫ ꯑꯗꯨ ꯁꯤꯅ ꯑꯩꯈꯣꯏ ꯃꯅꯤꯡꯒꯤ ꯀꯩꯅꯣ ꯂꯩꯔꯦ꯫ ꯁꯤ ꯁꯤꯜꯚꯔꯗ ꯐꯖꯅ ꯌꯥꯝ ꯁ꯭ꯄꯣꯔꯇꯤ ꯑꯣꯏ ꯌꯦꯡꯕꯗ꯫ ꯑꯗꯨꯒ ꯁꯤꯗꯩꯗ ꯑꯩꯈꯣꯏꯒꯤ ꯑꯦꯛꯖꯣꯁꯁꯤ ꯑꯩꯈꯣꯏꯒꯤ ꯌꯦꯡꯕꯗ ꯏꯍꯥꯡ ꯍꯥꯡꯕꯗꯧꯅ ꯇꯧꯔꯤꯁꯦ ꯑꯇꯩ ꯅꯠꯇꯦꯕꯀꯣ꯫ ꯃꯣꯏꯒꯤ ꯑꯦꯛꯖꯣꯁꯀꯤ ꯀꯩꯅꯣꯁꯦ, ꯄꯥꯏꯞꯁꯦ ꯁꯤ ꯃꯈꯥꯗ, ꯁꯤ ꯏꯟꯖꯤꯟ ꯃꯈꯥꯗ ꯑꯣꯏꯅ ꯄꯤꯔꯦꯕꯀꯣ꯫ ꯑꯗꯣ ꯑꯗꯨꯝ ꯌꯦꯡꯕꯗ ꯑꯗꯨꯝ ꯐꯖꯩ꯫ ꯑꯗꯣ ꯑꯗꯨꯝ ꯒꯥꯔꯤꯒꯤ ꯑꯗꯨꯝ ꯒ꯭ꯔꯥꯎꯟ ꯀ꯭ꯂꯤꯌꯥꯔꯦꯟꯁꯁꯨ ꯑꯗꯨꯝ ꯑꯩ ꯁ꯭ꯀ꯭ꯔꯤꯟ ꯑꯗꯨꯝ ꯍꯥꯞꯆꯔꯒꯦꯀꯣ꯫ ꯑꯗꯨꯒ ꯒꯥꯔꯤꯒꯤ ꯍꯥꯏꯠꯁꯦ, ꯑꯩꯈꯣꯏꯒꯤ ꯃꯥꯒꯤ ꯍꯥꯏꯠꯁꯦ ꯂꯥꯛꯄ ꯀꯥꯟꯗ ꯑꯩꯈꯣꯏ 790 mmꯒꯤ ꯆꯥꯡꯗ ꯋꯥꯡꯉꯦ꯫ ꯑꯗꯨꯝ ꯑꯗꯨꯅ ꯑꯩꯈꯣꯏꯒꯤ ꯁꯣꯔꯠ ꯔꯥꯏꯗꯔꯁꯤꯁꯨ ꯑꯗꯨꯝ ꯌꯥꯝ ꯀꯥ ꯍꯦꯟꯅ ꯑꯩꯈꯣꯏꯒꯤ ꯅꯨꯡꯉꯥꯏꯇꯕ ꯀꯩꯅꯣꯗꯨꯗꯤ ꯑꯣꯏꯔꯔꯣꯏꯀꯣ꯫ ꯑꯗꯨꯒ ꯁꯤꯁꯨ ꯃꯥꯒꯤ ꯏꯟꯖꯤꯟꯒꯤ ꯀꯨꯂꯤꯡ ꯁꯤꯁꯇꯦꯝꯁꯤꯁꯨ ꯑꯩꯈꯣꯏꯒꯤ ꯑꯦꯌꯔ ꯀꯨꯜ ꯑꯣꯏꯅ ꯂꯥꯛꯑꯅꯤꯀꯣ꯫ ꯑꯗꯨꯒ ꯃꯃꯥꯡꯒꯤ ꯇꯥꯌꯔꯒꯤ ꯁꯥꯏꯖꯁꯤ ꯑꯃꯇꯪꯒ ꯍꯥꯏꯖꯔꯛꯀꯦ꯫ 80 ꯕꯥꯏ 90 ꯁꯨꯃꯥꯏꯅ ꯂꯥꯛꯑꯅꯤ꯫ ꯑꯗꯨꯒ ꯁꯤꯒꯤ ꯃꯥꯒꯤ ꯒꯥꯔꯗ ꯁꯤꯁꯨ ꯑꯩꯈꯣꯏ ꯐꯥꯏꯕꯔꯅꯤꯀꯣ, ꯐꯥꯏꯕꯔꯗ ꯑꯣꯏꯅ ꯄꯤꯔꯦꯀꯣ ꯁꯤꯗ꯫ ꯑꯗꯨꯒ ꯁꯤꯒꯤ ꯑꯩꯈꯣꯏꯒꯤ ꯃꯃꯥꯡꯒꯤ ꯁꯨꯃꯥꯏꯅ ꯏꯟꯁꯇ꯭ꯔꯨꯃꯦꯟꯇꯦꯜ ꯀ꯭ꯂꯁꯇꯔ ꯔꯣꯝꯗ ꯂꯥꯛꯄ ꯀꯥꯟꯗꯀꯣ, ꯁꯤ ꯄꯨꯔꯥ ꯑꯩꯈꯣꯏꯒꯤ ꯐꯨꯜꯂꯤ ꯗꯤꯖꯤꯇꯦꯜ ꯑꯣꯏꯗꯦ, ꯁꯤꯝꯄꯜ ꯍꯥꯐ ꯑꯩꯈꯣꯏ ꯑꯦꯅꯥꯂꯣꯛ ꯑꯗꯨꯒ ꯍꯥꯐ ꯑꯩꯈꯣꯏꯒꯤ ꯗꯤꯖꯤꯇꯦꯜ ꯑꯣꯏꯅ ꯂꯥꯛꯑꯦꯀꯣ꯫ ꯍꯥꯏꯐꯦꯠ ꯑꯣꯟ ꯇꯧꯔꯛꯀꯦ꯫ ꯁꯨꯃꯥꯏꯅ ꯂꯩꯒꯅꯤꯀꯣ꯫ ꯑꯗꯨꯒ ꯁꯤꯅ ꯑꯩꯈꯣꯏꯒꯤ ꯀꯩꯅꯣꯅꯤ, ABS ꯌꯥꯎꯔꯤꯁꯤ ꯀꯩꯅꯣꯅꯤ, ꯏꯟꯗꯤꯀꯦꯠ ꯇꯧꯅ, ꯑꯗꯒꯤ ꯁ꯭ꯄꯤꯗꯣꯃꯤꯇꯔ ꯂꯩꯔꯦ꯫ ꯑꯗꯒꯤ ꯑꯩꯈꯣꯏꯅ ꯁꯤꯗ ꯒꯤꯌꯥꯔꯁꯦ ꯀꯔꯝꯕ ꯀꯩꯅꯣ ꯊꯧꯔꯤ ꯍꯥꯏꯕꯁꯨ ꯁꯤ ꯏꯟꯗꯤꯀꯦꯠ ꯇꯧꯅꯅꯕ ꯌꯥꯎꯔꯦꯀꯣ꯫ ꯁꯤꯅ ꯕꯦꯇ꯭ꯔꯤꯒꯤ ꯏꯟꯖꯤꯟꯒꯤ ꯁꯤꯒꯅꯦꯜꯁꯦ ꯄꯤꯔꯤꯁꯦ꯫ ꯑꯗꯒꯤ ꯀꯤꯂꯣꯃꯤꯇꯔ, ꯑꯗꯒꯤ ꯀꯤꯂꯣꯃꯤꯇꯔ ꯔꯦꯟꯖꯁꯨ ꯑꯗꯨꯝ ꯄꯤꯔꯦꯀꯣ, ꯍꯥꯏꯗꯤ ꯀꯌꯥꯝ ꯁꯥꯡꯅ ꯀꯩꯅꯣ ꯇꯧꯕ ꯌꯥꯏ ꯈꯣꯠꯂꯤ ꯍꯥꯏꯕꯒꯤ ꯀꯩꯅꯣꯗꯨꯁꯨ ꯄꯤꯔꯦ꯫ ꯑꯗꯨꯒ ꯁꯤꯗꯩꯁꯤꯗ ꯍꯦꯟꯗꯜ ꯕꯥꯔꯁꯦ, ꯁꯤꯒꯤ ꯍꯦꯟꯗꯜ ꯕꯥꯔꯁꯦ ꯑꯩꯈꯣꯏꯒꯤ ꯐꯨꯜꯂꯤ ꯑꯩꯈꯣꯏꯒꯤ ꯑꯃꯗꯨꯅ ꯐꯨꯜ ꯂꯥꯛꯀꯅꯦꯕꯀꯣ, ꯍꯥꯏꯕꯗꯤ ꯁꯤꯗ ꯁꯨꯃꯥꯏꯅ ꯁꯤ ꯐꯨꯜ ꯑꯣꯏꯀꯣ, ꯁꯤꯡꯒꯜ ꯄꯤꯁꯇ ꯂꯥꯛꯑꯦꯕꯀꯣ꯫ ꯑꯗꯨꯒ ꯁꯤꯒꯤꯁꯤꯗꯅ ꯑꯃꯨꯛ ꯑꯩꯈꯣꯏꯒꯤ ꯀ꯭ꯂꯤꯞ ꯕꯥꯔ ꯍꯥꯏꯅ ꯑꯩꯈꯣꯏ ꯁꯨꯃꯥꯏꯅ ꯂꯥꯛꯀꯅꯦꯕꯀꯣ, ꯍꯥꯏꯗꯤ ꯀꯛꯑꯒꯀꯣ꯫ ꯑꯗꯨꯒ ꯁꯤꯒꯤ ꯀꯩꯅꯣꯁꯤꯁꯨ ꯑꯗꯨꯝ ꯑꯩ ꯀꯥꯈꯠꯂꯛꯀꯦꯀꯣ ꯃꯊꯪ꯫ ꯑꯩ ꯍꯧꯖꯤꯛ ꯀꯥꯈꯠꯂꯦ꯫ ꯀꯥꯈꯠꯂꯒ ꯑꯩꯈꯣꯏꯒꯤ ꯄꯣꯖꯤꯁꯟ ꯍꯥꯏꯕ ꯇꯥꯔꯦꯀꯣ, ꯊꯧꯕꯒꯤ ꯄꯣꯖꯤꯁꯟꯁꯦ ꯑꯗꯨꯝ ꯌꯥꯝꯅ ꯑꯗꯨꯝ ꯅꯨꯡꯉꯥꯏꯕ, ꯌꯥꯝ ꯁ꯭ꯄꯣꯔꯇꯤ ꯑꯣꯏꯕ ꯑꯃ ꯑꯗꯨꯝ ꯑꯩꯈꯣꯏꯗ ꯐꯥꯎꯋꯦꯀꯣ꯫ ꯑꯗꯨꯒ ꯁꯤꯒꯤ ꯊꯥꯏꯒꯤ ꯊꯝꯐꯝ ꯈꯣꯠꯐꯝꯁꯤꯁꯨ ꯑꯗꯨꯝ ꯆꯞ ꯆꯥꯅ, ꯀꯩ ꯍꯥꯏꯇꯥꯔꯦ, ꯑꯗꯨꯝ ꯄ꯭ꯔꯣꯄꯣꯔꯁꯟꯗꯣ ꯌꯥꯝ ꯆꯥꯟꯅꯕ ꯍꯥꯏꯕ ꯇꯥꯔꯦꯀꯣ꯫ ꯑꯗꯨꯒ ꯁꯤ ꯂꯩꯔꯦ꯫ ꯑꯗꯨ ꯕꯇꯟꯁꯤꯡꯁꯦ ꯁꯤ ꯀꯩꯅꯣꯅꯤ, ꯁꯤꯅ ꯂꯥꯏꯠꯀꯤꯅꯤꯀꯣ, ꯁꯤꯅ ꯇꯔꯟ ꯏꯟꯗꯤꯀꯦꯇꯔ ꯑꯣꯏꯅ ꯂꯩꯔꯦ, ꯁꯤꯅ ꯍꯣꯔꯟ ꯑꯣꯏꯅ ꯂꯩꯔꯦꯀꯣ꯫ ꯑꯩ ꯍꯥꯏꯐꯦꯠ ꯎꯠꯆꯔꯛꯀꯦ꯫ ꯁꯤꯅ ꯑꯩꯈꯣꯏꯒꯤ ꯏꯟꯖꯤꯟ ꯀꯤꯜ ꯁ꯭ꯋꯤꯆ ꯁꯤ ꯂꯩꯔꯦꯀꯣ꯫ ꯑꯗꯨꯒ ꯑꯩ ꯍꯣꯔꯣꯟꯁꯦ ꯍꯥꯏꯐꯦꯠꯇꯪ ꯇꯧꯖꯔꯛꯀꯦꯀꯣ꯫ ꯍꯣꯔꯣꯟꯁꯦ ꯌꯥꯝ ꯐꯖꯅ ꯍꯧꯋꯦꯀꯣ꯫ ꯑꯗꯨꯒ ꯃꯥꯒꯤ ꯁ꯭ꯇꯥꯔꯠꯁꯨ ꯑꯃꯨꯛꯇꯪ ꯇꯧꯔꯛꯀꯦꯀꯣ, ꯌꯦꯡꯁꯤ꯫ ꯑꯗꯨꯒ ꯁꯤꯗꯩꯗ ꯑꯩꯈꯣꯏ USBꯒꯤ ꯆꯥꯔꯖꯤꯡ ꯄꯣꯔꯠ ꯑꯃꯁꯨ ꯄꯤꯔꯤꯀꯣ꯫ ꯁꯤꯒꯤ ꯍꯧꯖꯤꯛ ꯃꯇꯝꯗ ꯌꯥꯝ ꯆꯨꯅꯕ ꯑꯩꯈꯣꯏ ꯐꯤꯆꯔ ꯑꯃꯅꯦ ꯍꯥꯏꯅꯤꯡꯉꯤꯀꯣ꯫ ꯑꯩ ꯑꯦꯛꯖꯣꯁ ꯅꯣꯠꯇꯣ ꯑꯃꯨꯛꯇꯪ ꯇꯥꯍꯟꯖꯔꯛꯀꯦꯀꯣ꯫ ꯁꯤꯁꯤꯅ ꯑꯩꯈꯣꯏꯒꯤ ꯃꯥꯒꯤ ꯏꯟꯖꯤꯟꯒꯤ ꯃꯥꯒꯤ ꯀꯩꯅꯣꯅꯦ, ꯁꯥꯎꯟꯗ ꯂꯩꯈꯠꯄꯒꯤ ꯕꯦꯁꯁꯦ ꯑꯗꯨꯝ ꯂꯩꯀꯣ ꯏꯟꯖꯤꯟꯒꯤ꯫ ꯑꯗꯣ ꯁꯤꯒꯤ ꯑꯩꯈꯣꯏꯒꯤ ꯁꯤꯇꯤ ꯔꯥꯏꯠꯀꯨꯝꯕ ꯊꯧꯕ ꯑꯗꯨꯒꯨꯝꯕꯗ ꯌꯥꯝꯅ ꯅꯨꯡꯉꯥꯏꯒꯗꯧꯕ ꯒꯥꯔꯤ ꯃꯈꯜꯅꯤꯀꯣ꯫ ꯑꯗꯩ ꯑꯉꯥꯡꯁꯤꯡ, ꯑꯩꯈꯣꯏꯒꯤ ꯅꯧꯅ ꯑꯩꯈꯣꯏ ꯀꯣꯂꯦꯖ ꯀꯥꯔꯛꯄꯁꯤꯡ, ꯁꯥꯇ꯭ꯔꯁꯤꯡ, ꯑꯗꯨꯝꯕꯒꯤ ꯀꯩꯅꯣꯗꯁꯨ, ꯑꯗꯨꯝꯕꯒꯤ ꯂꯥꯏꯟꯗꯁꯨ ꯍꯥꯏꯕ ꯇꯥꯔꯦ, ꯌꯥꯝ ꯅꯨꯡꯉꯥꯏꯒꯗꯧꯕ ꯑꯗꯨꯝꯕ ꯃꯈꯜꯒꯤ ꯒꯥꯔꯤ ꯑꯣꯏ ꯒꯥꯔꯤꯁꯦ꯫ ꯍꯥꯏꯔꯤꯕ ꯒꯥꯔꯤ ꯑꯁꯤ ꯀꯔꯤꯗ ꯀꯟꯁꯤꯗꯔ ꯇꯧꯕ ꯌꯥꯒꯦ ꯍꯥꯏꯔꯒꯗꯤ, ꯃꯥꯁꯦ ꯂꯨꯛꯁꯇ ꯑꯃ ꯌꯥꯔꯅꯤ, ꯑꯗꯨꯒ ꯃꯥꯏꯂꯦꯖꯇ ꯑꯃ ꯌꯥꯔꯅꯤ, ꯑꯗꯨꯒ ꯍꯦꯟꯗꯂꯤꯡ ꯅꯨꯡꯉꯥꯏꯕ, ꯑꯗꯨꯒ ꯄ꯭ꯂꯁ ꯑꯩꯈꯣꯏ ꯑꯦꯐꯣꯔꯗꯦꯕꯜ ꯄ꯭ꯔꯥꯏꯁꯇ ꯐꯪꯕ꯫ ꯑꯗꯒꯤ ꯃꯥꯒꯤ ꯏꯟꯖꯤꯟꯒꯤ ꯑꯩꯈꯣꯏꯒꯤ ꯗꯥꯏꯃꯦꯟꯁꯟ ꯑꯗꯨꯝ ꯁ꯭ꯀ꯭ꯔꯤꯟ ꯑꯗꯨꯝ ꯍꯥꯞꯆꯔꯛꯑꯒꯦ, ꯃꯌꯥꯝ ꯑꯗꯨꯝ ꯌꯦꯡꯕꯤꯔꯣ꯫ ꯒꯥꯔꯤꯁꯤ ꯑꯗꯨꯝ ꯌꯦꯡꯕꯗ ꯌꯥꯝ ꯐꯩ, ꯌꯦꯡꯕꯗ ꯌꯥꯝ ꯅꯨꯡꯉꯥꯏ꯫ ꯑꯩꯈꯣꯏ ꯁꯤꯇꯤ ꯔꯥꯏꯠꯇꯁꯨ ꯌꯥꯝ ꯅꯨꯡꯉꯥꯏꯒꯗꯧꯕ, ꯀꯝꯐꯣꯔꯇꯦꯕꯜ ꯑꯣꯏꯅꯀꯣ, ꯁꯣꯔꯠ ꯔꯥꯏꯗꯔꯁꯤꯁꯨ ꯌꯥꯝ ꯅꯨꯡꯉꯥꯏꯒꯗꯧꯕ ꯑꯗꯨꯝꯕ ꯒꯥꯔꯤ ꯃꯈꯜ ꯑꯣꯏꯔꯦꯀꯣ꯫ ꯑꯗꯨꯅ ꯉꯁꯤꯒꯤꯗꯤ ꯁ꯭ꯋꯥꯏꯗ ꯁꯨꯝ ꯂꯣꯏꯁꯤꯟꯖꯔꯒꯦ ꯚꯤꯗꯤꯑꯣꯁꯦ꯫ ꯑꯩ ꯃꯊꯪꯒꯤ ꯑꯅꯧꯕ ꯚꯤꯗꯤꯑꯣꯗ ꯑꯃꯨꯛ, ꯃꯌꯥꯝꯒꯤ ꯀꯣꯃꯦꯟꯗ ꯁꯨꯝ ꯍꯥꯏꯕꯤꯔꯛꯑꯣꯀꯣ, ꯀꯔꯤ ꯀꯔꯤ ꯚꯤꯗꯤꯑꯣ ꯃꯊꯪꯒꯤ ꯑꯅꯧꯕꯁꯦ ꯃꯌꯥꯝꯒꯤ ꯁꯥꯏꯠꯇꯒꯤ ꯑꯄꯥꯝꯕ ꯁꯨꯝ ꯍꯥꯏꯕꯤꯔꯛꯑꯣ꯫ ꯌꯥꯔꯤꯃꯈꯩ ꯃꯌꯥꯝꯒꯤ ꯑꯄꯥꯝꯕꯗꯣ ꯉꯝꯅꯅꯕ ꯑꯩ ꯍꯣꯠꯅꯖꯔꯛꯀꯦ꯫ ꯑꯗꯣ ꯒꯥꯔꯤ ꯊꯧꯕ ꯃꯇꯝꯗ ꯍꯦꯜꯃꯦꯠ ꯁꯨꯡꯁꯣꯏ ꯁꯣꯏꯗꯅ ꯎꯞꯄꯤꯌꯨꯀꯣ꯫ ꯒꯥꯔꯤ ꯑꯆꯧꯕ ꯊꯧꯔꯒꯅ ꯁꯤꯠ ꯕꯦꯜꯠ ꯁꯨꯡꯁꯣꯏ ꯁꯣꯏꯗꯅ ꯐꯥꯕꯤꯌꯨ ꯍꯥꯏꯅ ꯂꯣꯏꯁꯤꯟꯖꯔꯒꯦ꯫